ꯑꯁꯂꯥꯃꯨ ꯑꯂꯥꯏꯀꯨꯝ꯫ ꯃꯤꯗꯜ ꯏꯁꯀꯤ ꯄꯥꯎ ꯈꯔ ꯄꯨꯔꯒ ꯂꯥꯛꯆꯔꯤ ꯃꯌꯥꯝꯗ꯫ ꯑꯞꯗꯦꯠ ꯃꯆꯥ ꯈꯔꯇꯪ ꯇꯧꯖꯔꯝꯒꯦ꯫ ꯏꯝꯄꯣꯔꯇꯦꯟ ꯑꯣꯏꯅ ꯒꯥꯖꯥꯁꯤ ꯇꯦꯛ ꯑꯣꯚꯔ ꯇꯧꯕꯒꯤ ꯏꯖꯔꯥꯌꯦꯜꯒꯤ ꯀꯦꯕꯤꯅꯦꯠꯇꯒꯤ ꯍꯥꯏꯗꯣꯛꯈ꯭ꯔꯦ꯫ ꯏꯖꯔꯥꯌꯦꯜꯒꯤ IDF 5 ꯃꯟꯊꯀꯤ ꯃꯅꯨꯡꯗ, ꯊꯥ 5ꯒꯤ ꯃꯅꯨꯡꯗ ꯃꯈꯣꯏꯅ ꯑꯁꯤ ꯍꯧꯖꯤꯛꯀꯤ there ꯑꯜ ꯕꯂꯥ, ꯒꯥꯖꯥ ꯑꯁꯤꯒꯤꯁꯤ ꯄꯨꯔꯥ ꯃꯈꯣꯏꯅ ꯇꯦꯛ ꯑꯣꯚꯔ ꯇꯧꯔꯒ ꯑꯔꯕꯀꯤ ꯗꯦꯁ ꯑꯃꯗ ꯍꯦꯟ ꯑꯣꯚꯔ ꯇꯧꯕ, ꯑꯗꯨꯒꯤ ꯀꯟꯇ꯭ꯔꯣꯜꯁꯦ, ꯑꯁꯤꯅꯤ ꯃꯈꯣꯏꯒꯤ ꯄ꯭ꯂꯦꯅꯤꯡꯁꯦ꯫ ꯑꯁꯤꯗ ꯃꯈꯣꯏꯒꯤ ꯆꯤꯐ, IDFꯀꯤ ꯆꯤꯐ ꯌꯥꯗꯕ ꯐꯣꯡꯗꯣꯔꯛꯏ, ꯂꯥꯟꯃꯤ ꯀꯌꯥꯁꯨ ꯌꯥꯗꯕ ꯐꯣꯡꯗꯣꯔꯛꯏ IDFꯀꯤ꯫ ꯀꯔꯤꯒꯤꯅꯣ ꯍꯥꯏꯕꯗꯤ ꯑꯁꯤꯒꯤ ꯃꯐꯝꯁꯤꯗ ꯒ꯭ꯔꯥꯎꯟ ꯑꯣꯄꯔꯦꯁꯟꯁꯤ ꯆꯥꯎꯅ ꯇꯧꯕ ꯇꯥꯔꯒꯗꯤ ꯂꯩꯔꯤꯕ ꯍꯣꯁꯇꯦꯖꯦꯁ ꯃꯈꯩꯁꯤ ꯑꯁꯤꯒꯤ ꯃꯐꯝꯁꯤꯗ ꯂꯩꯔꯝꯕꯒꯤ 99% ꯆꯥꯟꯁ ꯂꯩ ꯁꯤꯅꯤ꯫ ꯑꯗꯨꯒ ꯍꯧꯖꯤꯛꯀꯤ ꯁꯤꯒꯤ ꯃꯐꯝꯁꯤꯗꯁꯨ, ꯒꯥꯖꯥꯁꯤꯗꯁꯨ ꯌꯥꯝꯅ ꯁꯥꯊꯤꯅ ꯑꯦꯛꯇꯤꯚꯅꯤ꯫ ꯍꯃꯥꯁ ꯑꯣꯏꯒꯦꯔꯥ, ꯑꯜ ꯀꯥꯁꯤꯝ ꯑꯣꯏꯒꯦꯔꯥ, ꯑꯜ ꯀꯨꯗꯁ ꯕ꯭ꯔꯤꯒꯦꯗ ꯑꯣꯏꯒꯦꯔꯥ, ꯑꯁꯤꯒꯅꯤ ꯍꯧꯖꯤꯛ ꯁꯤꯒꯤ ꯃꯐꯝꯁꯤꯗ ꯑꯦꯛꯁꯄ꯭ꯂꯣꯁꯤꯞ ꯀꯌꯥ, ꯃꯈꯣꯏꯒꯤ ꯃꯔꯀꯥꯕꯥ ꯇꯦꯡ ꯀꯌꯥ ꯑꯦꯛꯁꯄ꯭ꯂꯣꯁꯤꯞ ꯑꯣꯏꯍꯟꯈ꯭ꯔꯕꯅꯤ꯫ ꯌꯥꯝ ꯁꯥꯊꯤꯅ ꯃꯈꯣꯏꯒꯤꯁꯨ ꯁꯣꯛꯑꯝꯅꯤ꯫ ꯑꯁꯤꯗ ꯅꯨꯡꯉꯥꯏꯇꯕ ꯌꯨꯔꯣꯞ ꯀꯟꯇ꯭ꯔꯤ, ꯑꯗꯨꯒ ꯁꯥꯠ ꯄꯤꯔꯤꯁꯤ ꯆꯩꯅꯥ꯫ ꯄꯨꯔꯥ ꯋꯥꯔ ꯀ꯭ꯔꯥꯏꯝꯅꯤ ꯍꯧꯖꯤꯛ ꯇꯧꯔꯤꯁꯦ꯫ ꯏꯖꯔꯥꯌꯦꯜꯅ ꯍꯧꯖꯤꯛꯀꯤ ꯇꯦꯛ ꯑꯣꯚꯔ ꯇꯧꯅꯤ ꯍꯥꯏꯔꯤꯁꯦ ꯒꯥꯖꯥ ꯁꯤꯇꯤ ꯑꯁꯤꯒꯤ ꯃꯨꯈꯥꯜꯐꯠ, ꯑꯦꯒꯦꯟꯁꯇ ꯋꯥ ꯉꯥꯡꯂꯛꯄ ꯌꯨꯔꯣꯞ ꯀꯟꯇ꯭ꯔꯤ ꯈꯔ ꯑꯃꯁꯨ ꯂꯩꯔꯦ, ꯆꯩꯅꯥꯁꯨ ꯁꯄꯣꯔꯠ ꯇꯧꯗꯕ꯫ ꯑꯗꯨꯃꯛꯄꯨ ꯑꯩꯈꯣꯏꯒꯤ ꯂꯩꯔꯤꯕ ꯏꯁꯂꯥꯃꯤꯛ ꯀꯟꯇ꯭ꯔꯤ ꯃꯈꯩꯁꯤ ꯃꯆꯤꯟꯗꯩ ꯋꯥꯍꯦꯠ ꯀꯂꯥꯝ ꯑꯃ ꯊꯣꯛꯇꯦ ꯍꯧꯖꯤꯛ ꯐꯥꯎꯕ, ꯏꯇꯥꯎꯁꯤꯡ꯫ ꯆꯩꯅꯥ ꯑꯃꯁꯨꯡ ꯌꯨꯔꯣꯞ ꯀꯟꯇ꯭ꯔꯤꯅꯅꯤ ꯀꯟꯗꯦꯝ ꯇꯧꯔꯛꯏꯁꯦ꯫ ꯍꯧꯖꯤꯛꯀꯤ ꯒꯥꯖꯥꯁꯤꯕꯨ ꯇꯦꯛ ꯑꯣꯚꯔ ꯇꯧꯅꯤ ꯍꯥꯏꯅ ꯏꯖꯔꯥꯌꯦꯜꯒꯤ ꯀꯦꯕꯤꯅꯦꯠꯇꯩ ꯄꯥꯁ ꯇꯧꯕꯒꯤ ꯃꯇꯨꯡꯁꯤꯗ ꯕꯁ ꯇꯨꯔꯀꯤꯒ ꯃꯐꯝ ꯑꯃꯈꯛꯀ ꯋꯥꯍꯩ ꯑꯃꯅꯤꯈꯛ ꯁꯤꯗꯤ ꯍꯦꯟꯖꯜꯂꯤ, ꯁꯤ ꯐꯠꯇꯦ, ꯁꯤꯅ ꯃꯤꯗꯜ ꯏꯁꯁꯤ ꯌꯥꯝꯅ ꯐꯠꯇꯕ ꯊꯣꯛꯂꯛꯀꯅꯤꯅ ꯕꯁ ꯑꯗꯨ ꯐꯥꯎ ꯈꯛꯇꯅꯤ꯫ ꯅꯥ ꯄ꯭ꯔꯣꯇꯦꯁ, ꯅꯥ ꯑꯀꯜꯕ ꯋꯥ ꯀꯔꯤꯝꯇ ꯂꯩꯇꯦ꯫ ꯍꯧꯖꯤꯛ ꯉꯁꯤ ꯄꯨꯡ 10ꯗ ꯃꯤꯇꯤꯡ ꯐꯝꯕꯩ ꯋꯥꯅꯤ, UNꯒꯤ ꯇꯔꯞꯇꯒꯤ ꯑꯜ ꯖꯖꯤꯔꯥꯗ ꯐꯣꯡꯗꯣꯔꯛꯏꯁꯦ꯫ ꯑꯗꯨ ꯍꯣꯡꯗꯣꯛꯂꯒ ꯍꯌꯦꯡꯒꯤ ꯄꯨꯡ 2ꯗ꯫ ꯁꯤꯗ ꯑꯩꯈꯣꯏꯒꯤ ꯖꯔꯃꯟ, ꯐ꯭ꯔꯥꯟꯁ, ꯗꯦꯟꯃꯥꯔꯛ, ꯃꯗꯩ ꯒ꯭ꯔꯤꯁ ꯑꯁꯤꯅꯆꯤꯡꯕ ꯃꯌꯥꯝ ꯑꯃ ꯌꯥꯎꯔꯦ, ꯀꯟꯇ꯭ꯔꯤ 15 ꯌꯥꯎꯔꯦ꯫ ꯑꯁꯤ ꯐꯝꯂꯒ ꯒꯖꯥꯕꯨ ꯍꯧꯖꯤꯛ ꯇꯦꯛ ꯑꯣꯚꯔ, ꯃꯗꯩꯗꯤ ꯏꯖꯔꯥꯌꯦꯜꯅ ꯍꯧꯖꯤꯛ ꯆꯪꯁꯤꯜꯂꯤꯕ ꯈꯣꯡꯆꯠꯁꯦ, ꯑꯁꯤꯒꯤ ꯑꯦꯒꯦꯟꯁꯇ ꯀꯔꯤꯒꯨꯝꯕ ꯋꯥꯐꯝ ꯑꯃ ꯄꯨꯔꯛꯄꯒꯤꯅꯤ ꯃꯈꯣꯏꯅ ꯐꯝꯒꯗꯧꯔꯤꯁꯦ꯫ ꯃꯗꯩꯗꯤ ꯁꯣꯝꯗꯅ ꯑꯩꯅ ꯁꯣꯝꯗ ꯈꯖꯤꯛ ꯈꯖꯤꯛ ꯏꯗꯅ ꯊꯝꯃꯤ, ꯑꯗꯨꯅꯅꯤ ꯃꯌꯥꯝ ꯋꯥꯔꯧꯕꯤꯕ ꯌꯥꯗꯦ꯫ ꯁꯣꯝꯗ ꯈꯔ ꯈꯔ ꯌꯦꯡꯉꯤꯅꯤ, ꯈꯔꯗꯤ ꯄꯥꯎꯁꯦ ꯆꯠꯅꯩ ꯍꯥꯏꯅ꯫ ꯌꯥꯝꯅ ꯆꯥꯎꯅ ꯄ꯭ꯔꯣꯇꯦꯁ ꯇꯧꯒꯗꯧꯔꯤ ꯃꯐꯝ ꯀꯌꯥ ꯑꯃꯗ, ꯂꯟꯗꯟ, ꯀꯣꯂꯥꯂꯝꯄꯨꯔ, ꯏꯁꯇꯥꯟꯕꯨꯜ, ꯃꯗꯩꯗꯤ ꯁꯦꯟꯇꯤꯒꯣ, ꯃꯗꯩꯗꯤ ꯇꯦꯜ ꯑꯕꯤꯕ ꯑꯁꯤꯅꯆꯤꯡꯕ ꯃꯐꯝ ꯃꯌꯥꯝ ꯑꯃꯗꯅꯤ꯫ ꯇꯦꯜ ꯑꯕꯤꯕꯁꯤꯗꯅꯕꯨ ꯉꯁꯥꯏꯒꯤ ꯍꯣꯁꯇꯦꯖꯦꯁ ꯐꯥꯗꯅ ꯊꯝꯈꯤꯕ, ꯍꯣꯁꯇꯦꯖꯦꯁ ꯁꯤꯈꯤꯕ, ꯃꯗꯩ ꯍꯣꯁꯇꯦꯖꯦꯁ ꯃꯌꯥꯝ, ꯃꯤ 200 ꯐꯥꯗꯅ ꯄꯨꯈ꯭ꯔꯦ ꯍꯥꯏꯔꯗꯤ 200ꯁꯤꯒꯤ ꯄꯔꯤꯕꯥꯔꯁꯦ, ꯃꯣꯏ ꯐꯦꯃꯤꯂꯤꯁꯦ IDFꯀꯤ ꯍꯦꯗꯀ꯭ꯋꯥꯔꯇꯔ ꯃꯃꯥꯡꯗ, ꯃꯣꯏ ꯃꯤꯂꯤꯇꯔꯤ ꯍꯦꯗꯀ꯭ꯋꯥꯔꯇꯔ ꯃꯃꯥꯡꯗ ꯌꯥꯝꯅ ꯆꯥꯎꯅ ꯙꯔꯅꯥ ꯄ꯭ꯔꯗꯔꯁꯟ, ꯑꯊꯨꯕꯗ ꯁꯤꯁꯐꯥꯌꯔ ꯑꯃꯁꯨꯡ ꯂꯩꯍꯧꯔꯤꯕ ꯍꯣꯁꯇꯦꯖꯦꯁ ꯃꯈꯩ, ꯁꯤꯈ꯭ꯔꯤꯕ ꯍꯛꯆꯥꯡ ꯃꯈꯩꯗꯨ ꯑꯗꯨ ꯁꯤꯟꯗꯣꯛ ꯁꯤꯟꯖꯤꯟ ꯑꯁꯤꯒꯤ ꯃꯔꯝꯗ ꯌꯥꯝꯅ ꯆꯥꯎꯅ ꯄ꯭ꯔꯣꯇꯦꯁ ꯇꯧꯒꯗꯧꯔꯤ ꯒꯖꯥ ꯃꯅꯨꯡꯁꯤꯗ꯫ ꯌꯥꯝꯅ ꯆꯥꯎꯅ ꯍꯧꯖꯤꯛꯀꯤ ꯒꯖꯥꯗ ꯑꯣꯏꯔꯤꯕ ꯐꯤꯕꯝꯁꯤꯒꯤ ꯃꯔꯝꯗ ꯌꯥꯝꯅ ꯆꯥꯎꯅ ꯁꯤꯒꯤ ꯃꯐꯝ ꯃꯈꯩꯁꯤꯗ ꯂꯟꯗꯟ ꯑꯣꯏꯒꯦꯔꯥ, ꯀꯣꯂꯥꯂꯝꯄꯨꯔ ꯑꯣꯏꯒꯦꯔꯥ, ꯏꯁꯇꯥꯟꯕꯨꯜ ꯑꯣꯏꯒꯦꯔꯥ, ꯃꯗꯩꯗꯤ ꯕꯨꯁꯦꯅꯤꯌꯥ ꯑꯣꯏꯒꯦꯔꯥ, ꯃꯗꯨꯒꯤ ꯃꯊꯛꯇ ꯇꯦꯜ ꯑꯕꯤꯕ ꯑꯣꯏꯒꯦꯔꯥ, ꯑꯁꯤ ꯃꯐꯝ ꯃꯈꯩꯁꯤꯗ ꯌꯥꯝꯅ ꯆꯥꯎꯅ ꯄ꯭ꯔꯣꯇꯦꯁ, ꯌꯥꯝꯅ ꯆꯥꯎꯅ ꯍꯥꯏꯗꯨ ꯌꯨꯔꯣꯞ ꯀꯟꯇ꯭ꯔꯤ ꯉꯥꯛꯇꯅꯤ ꯁꯤ ꯃꯈꯩꯁꯦ꯫ ꯑꯩꯈꯣꯏꯒꯤ ꯁꯤꯗ ꯑꯃꯐꯥꯎ ꯌꯥꯎꯗꯦ꯫ ꯇꯨꯔꯀꯤꯁꯨ ꯇꯪꯈꯥꯏ ꯑꯃ ꯌꯨꯔꯣꯞꯅꯤ, ꯃꯌꯥꯝ ꯈꯪꯉꯤꯗꯨꯅꯤ꯫ ꯑꯁꯤ ꯃꯈꯩꯁꯤꯅꯤ꯫ ꯑꯗꯨꯒ ꯑꯩꯈꯣꯏꯒꯤ ꯏꯁꯂꯥꯃꯤꯛ ꯀꯟꯇ꯭ꯔꯤ ꯑꯃꯐꯥꯎꯕ ꯁꯤꯒꯤ ꯃꯐꯝꯗ ꯑꯃꯐꯥꯎꯕ ꯁ꯭ꯇꯦꯞ, ꯃꯁꯔ ꯑꯣꯏꯒꯦꯔꯥ, ꯖꯣꯔꯗꯥꯟ ꯑꯣꯏꯒꯦꯔꯥ, ꯑꯃ ꯑꯣꯏꯒꯦꯔꯥ, ꯀꯅꯥꯝꯇ꯫ ꯃꯗꯩꯗꯤ ꯂꯦꯕꯅꯟꯒꯤ ꯄꯥꯎ ꯃꯆꯥ ꯑꯃꯈꯛꯇꯪꯒ ꯅꯞꯆꯜꯂꯝꯒꯦ, ꯁꯤ ꯑꯔꯥꯡ ꯅꯞꯆꯜꯂꯝꯍꯧꯗ꯭ꯔꯦ꯫ ꯂꯦꯕꯅꯟꯗ ꯍꯤꯖꯕꯨꯜꯂꯥꯒꯤ ꯃꯥꯏꯀꯩꯗ ꯄꯕ꯭ꯂꯤꯛ ꯄꯨꯝꯅꯃꯛ ꯍꯤꯖꯕꯨꯜꯂꯥꯒꯤ ꯁꯄꯣꯔꯠ ꯇꯧꯗꯅ ꯁꯣꯔꯣꯛꯇ ꯊꯣꯛꯇꯅ ꯌꯥꯝꯅ ꯆꯥꯎꯅ ꯄ꯭ꯔꯣꯇꯦꯁ ꯇꯧꯈꯤ꯫ ꯃꯈꯣꯏꯒꯤ ꯒꯣꯔꯃꯦꯟꯒꯤ ꯑꯦꯒꯦꯟꯁꯇꯅꯤ ꯍꯥꯏꯈ꯭ꯔꯤꯁꯦ꯫ ꯂꯦꯕꯅꯟꯒꯤ ꯍꯨꯀꯨꯃꯠꯀꯤ ꯑꯦꯒꯦꯟꯁꯇ ꯍꯤꯖꯕꯨꯜꯂꯥꯕꯨ ꯁꯄꯣꯔꯠ ꯇꯧꯔꯒ ꯄꯕ꯭ꯂꯤꯛ ꯃꯌꯥꯝꯅ ꯂꯝꯕꯤꯗ ꯄ꯭ꯔꯣꯇꯦꯁ ꯇꯧꯈꯤ꯫ ꯍꯧꯖꯤꯛ ꯏꯖꯔꯥꯌꯦꯜꯒꯤ ꯇꯔꯞꯇꯒꯤ ꯁ꯭ꯇ꯭ꯔꯥꯏꯛ ꯇꯧꯔꯤꯕ, ꯏꯖꯔꯥꯌꯦꯜꯒꯤ ꯇꯔꯞꯇꯒꯤ ꯗ꯭ꯔꯣꯟ ꯑꯦꯇꯦꯛ ꯇꯧꯔꯤꯕ ꯑꯁꯤꯅꯆꯤꯡꯕ ꯑꯁꯤ ꯃꯍꯤꯁꯤꯒꯤ ꯑꯦꯒꯦꯟꯁꯇ ꯋꯥ ꯉꯥꯡꯗꯦ ꯍꯥꯏꯅ ꯍꯨꯀꯨꯃꯠꯀꯤ ꯑꯦꯒꯦꯟꯁꯇ ꯄꯕ꯭ꯂꯤꯛ ꯃꯌꯥꯝ ꯊꯣꯛꯇꯨꯅ ꯁꯣꯔꯣꯛꯇ ꯌꯥꯝꯅ ꯆꯥꯎꯅ ꯙꯔꯅꯥ ꯇꯧꯈꯤ꯫ ꯖꯣ ꯚꯤ ꯍꯣ, ꯍꯧꯖꯤꯛ ꯁꯣꯝꯗ ꯃꯦꯟ ꯄꯣꯏꯟ ꯂꯥꯛꯑꯒꯦ꯫ ꯃꯦꯟ ꯄꯣꯏꯟ ꯍꯥꯏꯕꯨ ꯒꯥꯖꯥ ꯃꯅꯨꯡꯗ ꯍꯧꯖꯤꯛ ꯃꯤ ꯂꯩꯈꯤꯗ꯭ꯔꯤꯁꯤ ꯃꯤ 61,000 ꯁꯨꯈ꯭ꯔꯦ, ꯍꯦꯜꯈ꯭ꯔꯦ, 62ꯒꯤ ꯅꯛꯌꯥꯅꯤ꯫ ꯑꯁꯤꯗ ꯑꯩꯈꯣꯏꯒꯤ ꯆꯔꯥ ꯁꯤꯠꯂꯒ ꯁꯤꯔꯤꯁꯤꯅꯕꯨ ꯃꯤ 201 ꯁꯨꯔꯦ꯫ ꯑꯗꯨꯗꯩꯗꯤ ꯑꯄꯨꯟꯕꯗ ꯃꯤ ꯁꯣꯛꯈ꯭ꯔꯤꯁꯤꯅꯕꯨ ꯂꯥꯈ 1 ꯃꯈꯥꯏ ꯈꯔ ꯍꯦꯜꯂꯦ ꯍꯧꯖꯤꯛꯇ꯫ ꯃꯤ ꯑꯁꯣꯛꯄꯁꯦ ꯒꯥꯖꯥ ꯃꯅꯨꯡꯗ꯫ ꯁꯤ 7 ꯑꯣꯛꯇꯣꯕꯔꯗꯒꯤꯅꯤ꯫ 7 ꯑꯣꯛꯇꯣꯕꯔꯗ ꯍꯃꯥꯁꯅ ꯏꯖꯔꯥꯌꯦꯜꯗ ꯂꯥꯟ ꯇꯧꯕ ꯃꯇꯝꯗꯨꯗ ꯃꯤ ꯁꯤꯈ꯭ꯔꯤꯁꯦ ꯃꯤ 1,139, ꯐꯥꯗꯨꯅ ꯄꯨꯔꯛꯏꯅꯣ ꯃꯤ 200꯫ ꯃꯤ 200ꯁꯤꯗ ꯈꯔ ꯑꯃꯁꯨ ꯊꯥꯗꯣꯛꯈ꯭ꯔꯦ, ꯈꯔ ꯑꯃ ꯍꯧꯖꯤꯛ ꯍꯤꯡꯂꯤ, ꯈꯔ ꯑꯃ ꯑꯁꯤꯕ ꯍꯛꯆꯥꯡ ꯂꯩꯔꯦ ꯍꯃꯥꯁꯀꯤ ꯃꯈꯨꯠꯇ꯫ ꯑꯁꯤꯒꯤꯅꯤ꯫ ꯑꯗꯨ IDFꯀꯤ ꯂꯥꯟꯃꯤ ꯃꯅꯨꯡꯗꯁꯨ, ꯒꯥꯖꯥ ꯃꯅꯨꯡꯗꯁꯨ, ꯏꯖꯔꯥꯌꯦꯜ ꯃꯅꯨꯡꯗꯁꯨ, ꯏꯖꯔꯥꯌꯦꯜꯒꯤ ꯂꯥꯟꯃꯤ ꯃꯅꯨꯡꯗꯁꯨ ꯌꯥꯝꯅ ꯅꯨꯡꯉꯥꯏꯇꯕ, ꯍꯧꯖꯤꯛꯀꯤ ꯒꯥꯖꯥ ꯃꯅꯨꯡ, ꯒꯥꯖꯥꯕꯨ ꯇꯦꯛ ꯑꯣꯚꯔ ꯇꯧꯅꯤ, ꯒꯥꯖꯥꯕꯨ ꯂꯧꯖꯤꯟꯒꯅꯤ, ꯒꯥꯖꯥꯒꯤ ꯀꯟꯇ꯭ꯔꯣꯜ ꯂꯧꯖꯤꯟꯒꯅꯤ ꯍꯥꯏꯕꯁꯤꯗꯤ ꯌꯥꯝꯅ ꯑꯌꯦꯠꯄ ꯃꯈꯣꯏꯒꯤ ꯂꯥꯟꯃꯤ ꯃꯅꯨꯡꯗꯁꯨ ꯆꯤꯐ ꯃꯁꯥꯃꯛ IDFꯀꯤ ꯁꯤꯒꯤ ꯁ꯭ꯇꯦꯞ, ꯁꯤꯒꯤ ꯂꯧꯈꯠꯂꯤꯕ ꯗꯤꯁꯤꯖꯟꯁꯤ ꯌꯥꯅꯤꯡꯗꯕ꯫ ꯁꯤꯅ ꯍꯌꯦꯡ ꯐꯦꯁ ꯇꯨ ꯐꯦꯁ ꯂꯥꯟ ꯇꯧꯔꯛꯄ ꯀꯥꯟꯗ ꯌꯥꯝꯅ ꯁꯥꯊꯤꯅ IDFꯀꯤ ꯂꯥꯟꯃꯤꯁꯦ ꯁꯣꯛꯀꯅꯤ ꯍꯥꯏꯕ ꯃꯈꯣꯏ ꯈꯪꯉꯦꯕ꯫ ꯁꯣꯛꯄꯁꯨ ꯍꯧꯔꯕꯅꯤ ꯍꯧꯖꯤꯛ꯫ ꯃꯔꯀꯥꯕꯥ ꯇꯦꯡ ꯀꯌꯥ ꯑꯃ ꯑꯦꯛꯁꯄ꯭ꯂꯣꯁꯤꯞ ꯇꯧꯈ꯭ꯔꯕꯅꯤ, ꯚꯦꯍꯤꯀꯜ ꯀꯌꯥ ꯑꯃ ꯊꯨꯒꯥꯏꯈ꯭ꯔꯕꯅꯤ꯫ ꯍꯧꯖꯤꯛꯀꯤ ꯑꯜ ꯀꯨꯗꯁ ꯕ꯭ꯔꯤꯒꯦꯗꯁꯤꯅ ꯇꯨꯐꯥ ꯑꯦꯔꯤꯌꯥ, there ꯑꯜ ꯕꯂꯥ, ꯈꯥꯟ ꯌꯨꯅꯨꯁ ꯑꯁꯤꯅꯆꯤꯡꯕꯗ, ꯖꯕꯂꯤꯌꯥ, ꯃꯥꯗ꯭ꯔꯤꯗꯤ ꯅꯦꯖꯔꯤꯟ ꯑꯁꯤꯅꯆꯤꯡꯕꯗ ꯌꯥꯝꯅ ꯃꯈꯣꯏꯒꯤ ꯃꯥꯡ ꯑꯃ ꯅꯥꯕ꯫ ꯑꯗꯨ ꯃꯈꯣꯏꯅ ꯈꯜꯂꯤꯕꯅꯕꯨ ꯂꯣꯏꯅꯃꯛ ꯄꯨꯟꯁꯤꯟꯗꯅ ꯒꯥꯖꯥꯁꯤꯗ ꯍꯃꯥꯁꯀꯤ ꯃꯤ ꯃꯈꯩꯁꯤ ꯂꯣꯏꯅ ꯂꯩꯔꯦ ꯁꯤꯅꯦꯕ꯫ ꯍꯃꯥꯁꯀꯤ ꯃꯤꯁꯤ ꯄꯨꯟꯁꯤꯟꯗꯅ ꯂꯩꯕ ꯇꯥꯔꯒꯗꯤ ꯑꯍꯣꯝꯗ ꯖꯤꯅꯤꯟꯗ, ꯃꯥꯗ꯭ꯔꯩꯗꯤ ꯈꯥꯟ ꯌꯨꯅꯨꯁꯇ, ꯅꯣꯔꯠ ꯒꯥꯖꯥꯗ, ꯁꯥꯎꯠ ꯒꯥꯖꯥꯗ ꯁꯨꯛ ꯌꯥꯝꯕ ꯑꯦꯛꯁꯄ꯭ꯂꯣꯁꯤꯞ ꯑꯣꯏꯔꯤꯕ ꯃꯈꯣꯏꯒꯤ ꯚꯦꯍꯤꯀꯦꯜ ꯑꯃ ꯑꯃ ꯊꯨꯒꯥꯏꯔꯤꯁꯤ ꯑꯍꯥꯏꯅ ꯀꯔꯣꯝꯗꯒꯤꯅꯣ ꯄꯥꯏꯗꯅ ꯆꯠꯈ꯭ꯔꯤꯕꯅꯣ ꯃꯈꯣꯏꯁꯦ? ꯂꯩꯔꯝꯒꯅꯤ, ꯆꯨꯝꯃꯤ꯫ ꯃꯈꯣꯏꯅ ꯍꯥꯏꯔꯤꯁꯤꯅꯕꯨ ꯁꯤꯅꯤ, ꯍꯧꯖꯤꯛꯀꯤ there ꯑꯜ ꯕꯂꯥ, ꯃꯥꯗ꯭ꯔꯩꯗꯤ ꯒꯥꯖꯥ ꯁꯤꯇꯤ ꯑꯁꯤꯗ ꯃꯈꯣꯏꯒꯤ ꯍꯦꯗꯀ꯭ꯋꯥꯔꯇꯔꯅꯤ ꯍꯥꯏ꯫ ꯍꯃꯥꯁꯀꯤ ꯂꯩꯕꯥꯛ ꯃꯅꯨꯡꯗ ꯃꯈꯣꯏꯒꯤ ꯄꯨꯔꯥ ꯇꯔꯅꯦꯜ ꯑꯁꯤꯗꯅꯤ ꯍꯥꯏ꯫ ꯃꯈꯣꯏꯒꯤ ꯐꯦꯛꯇꯔꯤ ꯑꯃ ꯑꯃ, ꯃꯈꯣꯏꯒꯤ ꯔꯣꯀꯦꯠ ꯁꯥꯐꯝ, ꯑꯗꯩꯗꯤ ꯈꯨꯠꯂꯥꯏ ꯁꯥꯐꯝ ꯂꯣꯏ ꯂꯩꯔꯤꯁꯦ꯫ ꯑꯁꯤ ꯃꯈꯣꯏꯅ ꯀꯟꯇ꯭ꯔꯣꯜ ꯇꯧꯅꯤ ꯁꯤꯅ꯫ ꯑꯗꯨ ꯁꯨꯛ ꯁꯥꯡꯕ ꯂꯥꯟ ꯇꯧꯔꯛꯄꯁꯤꯗ ꯉꯁꯤ ꯀꯝꯁꯦ ꯀꯝ ꯆꯍꯤ 2 ꯁꯨꯔꯦ꯫ ꯍꯃꯥꯁꯀꯤ ꯃꯤ ꯑꯃ ꯍꯤꯡꯅ ꯐꯥꯗꯅ ꯄꯨꯊꯣꯛꯇꯔꯦ ꯃꯈꯣꯏꯅ꯫ ꯃꯥꯒꯤ ꯃꯤꯗꯨꯗꯤ ꯍꯤꯡꯅ ꯂꯧꯊꯣꯔꯛꯄꯗꯨꯗꯤ ꯊꯝꯈꯣꯕ꯫ ꯑꯗꯣ ꯍꯧꯖꯤꯛ ꯒꯖꯥ ꯃꯅꯨꯡꯗ ꯂꯩꯔꯤꯕ ꯄꯕ꯭ꯂꯤꯛ ꯃꯈꯩꯅꯁꯨ, ꯐꯤꯂꯤꯁꯇꯤꯅꯤ ꯃꯈꯩꯅꯁꯨ ꯍꯥꯏꯔꯦꯕ, ꯍꯧꯖꯤꯛꯀꯤ ꯃꯐꯝ ꯒꯖꯥ ꯁꯤꯇꯤꯁꯦ ꯊꯥꯗꯣꯛꯂꯣꯏ ꯍꯥꯏꯅ꯫ ꯊꯥꯔꯣ, ꯃꯈꯣꯏꯕꯨ ꯊꯥꯗꯣꯛꯇꯨꯅ ꯅꯥꯀꯜ ꯑꯃꯗ ꯆꯠꯂꯣ ꯍꯥꯏꯕ ꯀꯥꯟꯗ, ꯆꯠꯂꯣꯏ, ꯁꯤꯗ ꯁꯤꯔꯁꯨ ꯁꯤꯅꯤ ꯍꯥꯏꯔꯦꯕ꯫ ꯍꯧꯖꯤꯛ ꯐꯤꯂꯤꯁꯇꯤꯅꯤ ꯃꯈꯩꯒꯤꯁꯤ ꯀꯩꯅꯣꯝꯅꯤ, ꯁ꯭ꯇꯦꯠꯃꯦꯟꯅꯤ, ꯃꯈꯣꯏ ꯒꯖꯥ ꯊꯥꯔꯣꯏ ꯍꯥꯏꯅ꯫ ꯑꯗꯨ ꯑꯣꯏꯔꯗꯤ ꯌꯦꯡꯈ꯭ꯔꯣ, ꯒꯖꯥ ꯊꯥꯔꯣꯏ ꯍꯥꯏꯔꯗꯤ ꯏꯖꯔꯥꯌꯦꯜꯒꯤ ꯇꯔꯞꯇ ꯑꯀꯜꯕ ꯇꯧꯔꯛꯑꯅꯤ, ꯑꯀꯜꯕ ꯇꯧꯔꯛꯑꯗꯤ ꯃꯤꯆꯝ ꯃꯌꯥꯝ ꯁꯍꯤꯗ ꯑꯣꯏꯔꯅꯤ꯫ ꯁꯤꯅꯕ ꯍꯧꯖꯤꯛ UN ꯑꯣꯏꯒꯦꯔꯥ, ꯆꯩꯅꯥ ꯑꯣꯏꯒꯦꯔꯥ, ꯑꯃ ꯑꯃꯅ ꯃꯌꯥꯝꯁꯦ ꯁꯤꯕ ꯇꯥꯔꯦ ꯍꯥꯏꯅ ꯅꯥꯕ ꯑꯦꯃꯔꯖꯦꯟꯁꯤ ꯃꯤꯇꯤꯡ ꯈꯔ, ꯑꯃ ꯑꯃ ꯈꯔ UNꯗ ꯍꯧꯖꯤꯛ ꯐꯝꯗꯨꯅ ꯇꯧꯔꯤꯁꯦ꯫ ꯑꯁꯤ ꯁꯨꯛ ꯌꯥꯝꯕꯁꯨ ꯑꯣꯏꯕꯒꯤ ꯃꯇꯨꯡꯗꯁꯨ ꯑꯩꯈꯣꯏꯒꯤ ꯂꯩꯔꯤꯕ ꯀꯟꯇ꯭ꯔꯤ ꯃꯈꯩꯁꯤ ꯂꯣꯏꯅ ꯃꯆꯤꯟ ꯃꯦꯟꯁꯤꯜꯂꯒ ꯂꯩꯔꯤꯕꯅ ꯋꯥ ꯑꯃ ꯉꯥꯡꯗꯕꯤꯗ꯫ ꯁꯤꯅ ꯌꯥꯝ ꯅꯨꯡꯉꯥꯏꯇ꯭ꯔꯤꯁꯦ꯫ ꯑꯗꯣ ꯍꯧꯖꯤꯛ ꯀꯟꯇ꯭ꯔꯤ 15 ꯍꯌꯦꯡꯒꯤ ꯃꯈꯣꯏ ꯃꯤꯇꯤꯡ ꯐꯝꯕꯁꯤꯗꯤ ꯀꯔꯤ ꯗꯤꯁꯤꯖꯟ ꯊꯣꯛꯂꯛꯄꯅꯣ, ꯑꯁꯤ ꯃꯌꯥꯝ ꯌꯦꯡꯕ ꯇꯥꯏ꯫ ꯑꯗꯨ ꯅꯨꯡꯉꯥꯏꯇꯦ ꯒꯖꯥꯗ ꯑꯣꯏꯔꯤꯁꯦ꯫ ꯌꯥꯝ ꯁꯥꯊꯤꯅ ꯍꯧꯖꯤꯛ ꯆꯥꯛꯇ ꯑꯣꯏꯒꯦꯔꯥ, ꯏꯁꯤꯡꯗ ꯑꯣꯏꯒꯦꯔꯥ, ꯑꯃꯗ ꯑꯣꯏꯒꯦꯔꯥ, ꯂꯣꯏꯅ ꯑꯋꯥꯠꯄꯇꯅꯤ꯫ ꯑꯗꯨ ꯅꯍꯥꯟ ꯈꯔꯅꯤ ꯃꯃꯥꯡꯗ ꯐꯤꯕꯝ ꯑꯃ ꯑꯣꯏꯔꯨꯔꯦ, ꯍꯧꯖꯤꯛ ꯑꯃꯨꯛꯀ ꯐꯤꯕꯝ ꯑꯃ ꯑꯣꯏꯔꯦ꯫ ꯀꯔꯤꯒꯤ ꯐꯤꯕꯝ ꯑꯣꯏꯔꯤꯕꯅꯣ ꯍꯥꯏꯕꯗ, ꯅꯦꯇꯟꯌꯥꯍꯨꯒꯤ ꯃꯥꯒꯤ ꯀꯨꯔꯁꯤꯁꯦ ꯌꯥꯝꯅ ꯄꯥꯝꯕ ꯀꯨꯔꯁꯤ ꯃꯤꯅꯤ, ꯃꯥꯁꯤ ꯀꯨꯔꯁꯤ ꯌꯥꯝ ꯄꯥꯝꯕ ꯃꯤꯅꯤ꯫ ꯑꯗꯨꯅꯅꯤ, ꯍꯥꯏꯕꯗꯤ ꯂꯥꯟꯁꯦ ꯂꯦꯞꯄꯅꯤ, ꯃꯥ ꯂꯣꯏꯔꯕ꯫ ꯑꯗꯨꯅ ꯀꯝꯁꯦ ꯀꯝ ꯃꯥ ꯂꯥꯟꯁꯦ ꯑꯔꯣꯏ ꯆꯤꯡꯊꯈꯤꯗꯧꯔꯤ, ꯏꯇꯥꯎꯁꯤꯡ, ꯑꯔꯣꯏ ꯆꯤꯡꯊꯈꯤꯗꯧꯔꯤ꯫ ꯂꯈꯥ ꯑꯃ ꯍꯥꯏꯔꯁꯨ ꯑꯇꯩ ꯑꯇꯩ ꯀꯟꯇ꯭ꯔꯤꯅ ꯖꯕ ꯇꯛ ꯑꯃꯠꯇ ꯑꯣꯏꯗꯅ ꯅꯩꯗ꯭ꯔꯤ ꯐꯥꯎ ꯃꯥꯕꯨ, ꯃꯥ ꯑꯗꯨꯝ ꯇꯧꯅꯤꯡꯕ ꯇꯧꯗꯨꯅ ꯂꯩꯈꯤꯗꯧꯔꯤꯕꯅꯤ꯫ ꯃꯤꯗꯜ ꯏꯁꯁꯤꯗ ꯃꯥꯅ ꯄꯨꯔꯥ ꯃꯩ ꯊꯥꯗꯅ ꯊꯝꯒꯗꯧꯔꯤꯕꯅꯤ ꯃꯤꯗꯜ ꯏꯁꯁꯦ꯫ ꯑꯗꯣ ꯁꯤ ꯈꯛꯇꯅꯤ ꯑꯩꯒꯤ ꯄꯥꯎ꯫ ꯀꯔꯤꯒꯨꯝꯕ ꯑꯍꯦꯟꯕ ꯑꯞꯗꯦꯠ ꯂꯥꯛꯑꯗꯤ ꯑꯩꯅ ꯄꯤꯖꯔꯛꯀꯦ꯫ ꯁꯤ ꯍꯥꯏꯔꯒ ꯂꯣꯏꯖꯔꯦ꯫ ꯁꯂꯥꯝ ꯑꯂꯩꯀꯨꯝ꯫